ꯑꯩꯒꯤ ꯆꯦꯟꯅꯕꯤꯔꯤꯕ ꯏꯆꯤꯟ ꯏꯅꯥꯎ ꯃꯌꯥꯝ ꯄꯨꯝꯅꯃꯛ ꯅꯠꯇꯅ ꯋꯦꯜꯀꯝ ꯇꯧꯖꯔꯤ ꯏꯆꯤꯟ ꯏꯅꯥꯎ ꯃꯌꯥꯝ ꯑꯩ LB ꯖꯔꯦ 935 ꯑꯗꯣ ꯏꯆꯤꯟ ꯏꯅꯥꯎ ꯃꯌꯥꯝ ꯉꯥꯏꯍꯥꯛ ꯆꯪꯕꯤꯔꯣ ꯉꯍꯥꯛꯉꯩ ꯅꯨꯃꯤꯠꯀꯤ ꯏꯆꯤꯟ ꯏꯅꯥꯎ ꯃꯌꯥꯝ ꯑꯋꯥ ꯅꯨꯡꯉꯥꯏ ꯋꯥꯔꯤ ꯁꯥꯟꯅꯕ ꯀꯣ ꯑꯗꯣ ꯑꯩꯒꯤ LB ꯄꯨꯗꯨꯅ ꯑꯗꯣ ꯏꯆꯤꯟ ꯏꯅꯥꯎ ꯃꯌꯥꯝ ꯉꯥꯏꯍꯥꯛ ꯁꯞꯄꯣꯔꯠ ꯇꯧꯃꯤꯟꯅꯔꯁꯤ ꯑꯗꯣ ꯃꯌꯥꯝ ꯄꯨꯝꯅꯃꯛꯄꯨ ꯑꯩꯅ ꯊꯥꯒꯠꯆꯔꯤ ꯏꯆꯤꯟ ꯏꯅꯥꯎ ꯃꯌꯥꯝ ꯁꯤꯔꯣꯔꯤ ꯑꯣꯐꯤꯁꯤꯌꯦꯜ ꯍꯥꯏ ꯊꯥꯒꯠꯆꯔꯤ ꯁꯤꯔꯣꯔꯤ ꯑꯣꯐꯤꯁꯤꯌꯦꯜꯕꯨ ꯑꯩꯒꯤ ꯆꯦꯅꯦꯜ ꯆꯠꯄꯒꯤꯗꯃꯛꯇ ꯂꯥꯏꯛ ꯇꯧꯕꯤꯌꯨ ꯆꯥꯛ ꯏꯁꯤꯡ ꯆꯥꯕꯤꯔꯕ꯭ꯔꯣ ꯅꯨꯡꯁꯤꯔꯕ ꯏꯆꯤꯟ ꯏꯅꯥꯎ ꯃꯌꯥꯝ ꯄꯨꯝꯅꯃꯛ ꯉꯥꯏꯍꯥꯛ ꯆꯪꯕꯤꯔꯒ ꯑꯩꯒꯤ ꯆꯦꯅꯦꯜꯁꯤꯕꯨ ꯁꯞꯄꯣꯔꯠ ꯇꯧꯕꯤꯌꯣ ꯑꯗꯨꯒ ꯑꯩꯒꯤ ꯂꯥꯏꯚ ꯆꯦꯅꯦꯜꯕꯨ ꯌꯦꯡꯕꯤꯔꯤꯕ ꯃꯩꯇꯩ ꯏꯆꯥ ꯏꯆꯤꯟ ꯏꯅꯥꯎ ꯃꯌꯥꯝ ꯄꯨꯝꯅꯃꯛꯇ ꯅꯨꯡꯉꯥꯏꯕ ꯄꯥꯎꯖꯦꯜ ꯑꯃ ꯊꯝꯖꯔꯤ ꯑꯩꯒꯤ ꯆꯦꯅꯦꯜꯗꯁꯨ ꯍꯥꯏꯖꯩ ꯑꯩꯒꯤ ꯈꯨꯟ ꯑꯁꯤꯗ ꯆꯥꯟꯗꯦꯜ ꯁꯔꯃ ꯃꯅꯤꯄꯨꯔꯤ ꯁꯪꯒꯤꯠ ꯕꯤꯗ꯭ꯌꯥꯂꯌ ꯀꯁꯥꯔ ꯀꯛꯃꯥꯗꯒꯤ ꯀ꯭ꯂꯥꯁ ꯉꯁꯤꯗꯒꯤ ꯍꯧꯖꯔꯦ ꯉꯁꯤ ꯃꯦꯒꯤ ꯗꯦꯠ 25ꯅꯤ ꯑꯗꯣ ꯀꯁꯥꯔꯗ ꯂꯩꯕꯤꯔꯤꯕ ꯑꯩꯒꯤ ꯂꯛꯈꯤꯄꯨꯔ ꯑꯦꯔꯤꯌꯥꯗ ꯂꯩꯕꯤꯔꯤꯕ ꯍꯧꯒꯠꯂꯤꯕ ꯏꯆꯤꯟ ꯏꯅꯥꯎꯁꯤꯡ ꯒꯥꯔꯖꯤꯌꯟꯁꯤꯡꯅ ꯄꯨꯗꯨꯅ ꯂꯥꯛꯄꯤꯌꯨ ꯑꯦꯗꯃꯤꯁꯟ ꯂꯧꯖꯔꯤ ꯉꯁꯤꯗꯒꯤ ꯀ꯭ꯂꯥꯁ ꯍꯧꯖꯔꯦ ꯏꯆꯤꯟ ꯏꯅꯥꯎ ꯃꯌꯥꯝ ꯄꯨꯝꯅꯃꯛ ꯃꯌꯥꯝ ꯆꯥꯛ ꯏꯁꯤꯡ ꯆꯥꯅꯔꯕ꯭ꯔꯣ ꯏꯆꯤꯟ ꯏꯅꯥꯎ ꯃꯌꯥꯝ ꯉꯁꯤꯗꯤ ꯈꯔ ꯏꯪꯉꯤ ꯅꯣꯡ ꯄꯤꯇꯤ ꯄꯤꯇꯤ ꯇꯥꯏ ꯑꯗꯨꯕꯨ ꯅꯦꯠ ꯌꯥꯔꯣꯏꯗ꯭ꯔꯅ ꯈꯜꯂꯝꯕꯅꯤ ꯅꯦꯠꯁꯦ ꯌꯥꯊꯣꯛꯈ꯭ꯔꯦ ꯏꯆꯤꯟ ꯏꯅꯥꯎ ꯃꯌꯥꯝ ꯀꯣ ꯃꯌꯥꯝ ꯆꯥꯛ ꯏꯁꯤꯡ ꯆꯥꯅꯕ꯭ꯔꯣ ꯆꯥꯛ ꯏꯁꯤꯡ ꯆꯥꯕ ꯂꯣꯏꯅꯕ ꯀꯥꯡꯕꯨꯗꯤ ꯁꯨꯝ ꯉꯥꯏꯍꯥꯛ ꯆꯪꯕꯤꯔꯣ ꯏꯆꯤꯟ ꯏꯅꯥꯎ ꯃꯌꯥꯝ ꯋꯥꯔꯤ ꯋꯥꯇꯥꯏ ꯉꯥꯏꯍꯥꯛ ꯁꯥꯟꯅꯁꯤ ꯃꯌꯥꯝꯅ ꯁꯞꯄꯣꯔꯠ ꯇꯧꯕꯤꯌꯨ ꯑꯩꯒꯤ ꯂꯣꯡ ꯚꯤꯗꯤꯑꯣꯗꯁꯨ ꯆꯪꯕꯤꯌꯨ ꯅꯨꯡꯉꯥꯏ ꯅꯨꯡꯉꯥꯏꯇꯕ ꯁꯨꯝ ꯌꯦꯡ ꯇꯥꯕꯤꯌꯨ ꯃꯌꯥꯝ ꯆꯥꯛ ꯏꯁꯤꯡ ꯆꯥꯅꯔꯕ꯭ꯔꯣ ꯑꯣꯖꯥ ꯀꯔꯤ ꯌꯦꯟꯖꯥꯡ ꯆꯥꯔꯒꯦ ꯆꯥꯗ꯭ꯔꯤꯗ ꯆꯥꯛꯄꯨꯗꯤ ꯉꯥ ꯊꯣꯡꯉꯤ ꯀꯩ ꯌꯦꯟꯖꯥꯡ ꯆꯥꯒꯦ ꯅꯪꯗꯤ ꯅꯪꯗꯤ ꯀꯩ ꯌꯦꯟꯖꯥꯡ ꯆꯥꯒꯦ ꯆꯥꯛ ꯇꯣꯛꯑꯕꯣ ꯉꯥ ꯆꯥꯗ꯭ꯔꯤꯕꯣ ꯏꯆꯤꯟ ꯏꯅꯥꯎ ꯃꯌꯥꯝ ꯃꯌꯥꯝ ꯆꯥꯛ ꯆꯥꯕꯤꯔꯕ꯭ꯔꯣ ꯆꯥꯗ꯭ꯔꯤꯌꯦ ꯑꯩꯈꯣꯏꯁꯨ ꯑꯣ ꯑꯩꯗꯤ ꯆꯥꯛꯁꯦ ꯈꯤꯇꯪ ꯊꯦꯡꯅ ꯆꯥꯏꯕꯀꯣ ꯅꯨꯡꯗꯥꯡꯁꯦ ꯅꯨꯡꯗꯥꯡꯁꯦ ꯈꯤꯇꯪ ꯊꯦꯡꯅ ꯆꯥꯕꯅꯤꯅ ꯁꯨꯝ ꯄꯨꯡ 10 ꯇꯥꯔꯛꯄ ꯃꯇꯨꯡ ꯑꯗꯨꯒ ꯑꯗꯨꯝ ꯆꯥꯛ ꯆꯥꯏ ꯀꯔꯤ ꯏꯟꯖꯥꯡ ꯊꯣꯡꯒꯦ ꯀꯅꯥ ꯀꯅꯥ ꯂꯩꯒꯦ ꯏꯆꯤꯟ ꯏꯅꯥꯎ ꯃꯌꯥꯝ ꯁꯞꯄꯣꯔꯠ ꯇꯧꯕꯤꯌꯣ ꯉꯁꯤꯗꯤ ꯑꯩꯈꯣꯏꯒꯤ ꯄ꯭ꯔꯚꯨ ꯂꯥꯛꯇ꯭ꯔꯤ ꯕꯦꯟꯗꯧ ꯔꯦꯅꯥ ꯂꯥꯛꯇ꯭ꯔꯤ ꯃꯅꯤꯄꯨꯔꯒꯤ ꯑꯣꯖꯥ ꯕꯁꯟꯇ ꯂꯥꯛꯇ꯭ꯔꯤ
ꯃꯤ 38 ꯏꯁꯩ ꯄ꯭ꯔꯣꯒ꯭ꯔꯥꯝ ꯂꯩꯕ꯭ꯔꯣ ꯑꯣꯖꯥ? ꯃꯤ 38ꯁꯦ ꯑꯩ ꯂꯨꯍꯣꯡꯕ ꯑꯃ ꯂꯩ ꯃꯥꯜꯂꯦ ꯀꯁꯥꯔ ꯆꯤꯡꯈꯣꯡ ꯂꯩꯀꯥꯏꯗ. ꯃꯤ 38ꯁꯦ ꯂꯩ ꯀꯁꯥꯔ ꯆꯤꯡꯈꯣꯡ ꯂꯩꯀꯥꯏꯗ ꯂꯨꯍꯣꯡꯕ ꯑꯃ ꯂꯩ ꯏꯆꯤꯟ ꯏꯅꯥꯎ. ꯇꯨꯄꯨꯗꯒꯤ ꯆꯤꯡꯈꯣꯡ ꯂꯩꯀꯥꯏ. ꯑꯣ ꯍꯣ ꯍꯣ. ꯑꯣꯏꯔꯝꯅꯤ. ꯅꯪꯁꯨ ꯂꯥꯛꯀꯗꯧꯕ꯭ꯔꯣ? ꯅꯪꯁꯨ ꯂꯥꯛꯀꯗꯧ ꯂꯩꯕ꯭ꯔꯥ ꯍꯥꯏꯁꯦ? ꯂꯥꯛꯀꯗꯕꯗꯤ ꯂꯥꯛꯑꯣ ꯎꯅꯁꯤ. ꯂꯥꯛꯇꯣꯏꯅꯤ. ꯄꯨꯜꯂꯅꯤ. ꯍꯣꯏ ꯌꯥꯝ ꯅꯨꯡꯉꯥꯏꯔꯦ. ꯄꯨꯜꯂ ꯎꯅꯔ ꯂꯣꯏꯔꯦꯀꯣ. ꯑꯩꯅ ꯎꯍꯧꯗ꯭ꯔꯁꯨ ꯀꯧꯔꯛꯎ. ꯇꯧꯕꯗꯤ ꯕꯣꯔꯤꯁꯥ ꯆꯪꯉꯛꯄꯗ ꯂꯨꯍꯣꯡꯕꯁꯤ ꯅꯨꯡꯗꯤ ꯅꯨꯡꯉꯥꯏꯇꯦ. ꯃꯔꯝꯗꯤ ꯆꯠꯊꯣꯛ ꯆꯠꯁꯤꯟꯗꯅꯦ ꯅꯣꯡ ꯆꯨꯔꯗꯤ ꯌꯥꯝ ꯋꯥꯏꯑꯦ. ꯑꯩꯈꯣꯏꯗꯤ ꯏꯁꯩ ꯁꯛꯄꯅꯤꯅ ꯅꯣꯡ ꯆꯨꯕꯁꯨ ꯌꯥꯗꯦ. ꯂꯣꯛ ꯊꯨꯡꯉꯦ ꯏꯁꯩ ꯁꯛꯄ ꯌꯥꯗꯦ. ꯂꯣꯛ ꯊꯨꯡꯉꯦ ꯈꯅꯥꯎ ꯅꯨꯡꯉꯥꯏꯔꯔꯣꯏ. ꯑꯩꯁꯦ ꯀꯅꯥ ꯑꯩ ꯀꯥꯎꯔ ꯃꯥꯜꯂꯦ. ꯑꯩ ꯒ꯭ꯌꯥꯟ ꯂꯥꯕ ꯐꯪꯗ꯭ꯔꯦꯕꯣ. ꯑꯝꯇꯪ ꯍꯥꯏꯌꯨꯕ. ꯍꯥꯏꯗꯣꯛꯂꯔꯣꯏ ꯍꯥꯏ. ꯇꯧꯅꯨꯗ ꯃꯤꯑꯣꯏꯕ ꯍꯥꯏꯁꯦ ꯀꯥꯎꯕ ꯉꯝꯗꯕ ꯂꯩꯇꯦ ꯀꯣ. ꯑꯩ ꯅꯪꯒꯤ ꯆꯤꯟ ꯈꯪꯒꯨꯝ ꯇꯧꯔꯦ ꯑꯗꯨꯒ ꯑꯩ ꯒ꯭ꯌꯥꯟ ꯂꯥ ꯐꯪꯗ꯭ꯔꯕ. ꯑꯩꯁꯨ ꯊꯕꯛ ꯃꯌꯥꯝꯁꯤꯃ ꯏꯁꯩ ꯑꯃꯨꯛ ꯀꯧꯕꯛ ꯆꯠ, ꯁꯣꯝꯗ ꯁꯪꯒꯤꯠ ꯕꯤꯗ꯭ꯌꯥꯂꯣꯏꯒꯤ ꯊꯕꯛ ꯈꯔ ꯍꯣꯠꯅ. ꯉꯁꯤꯁꯨ ꯑꯩꯈꯣꯏ ꯈꯨꯟꯗ ꯁꯪꯒꯤꯠ ꯕꯤꯗ꯭ꯌꯥꯂꯣꯏ ꯀ꯭ꯂꯥꯁ ꯍꯧꯔꯦꯕꯀꯣ. ꯁꯤ ꯃꯌꯥꯝꯁꯤ ꯂꯣꯏꯅ ꯂꯥꯛꯄꯗ ꯉꯥꯏꯔꯤ. ꯍꯣꯏꯌꯦ ꯊꯦꯡꯉꯨ ꯊꯦꯡꯅꯕꯗꯨꯒ ꯉꯁꯥꯏꯒꯤ ꯃꯤꯡꯗꯨꯒ ꯆꯤꯟꯗ ꯌꯥꯎꯔꯤ ꯃꯤꯡꯁꯤꯒꯗꯤ ꯈꯦꯠꯅꯕꯗꯣ. ꯑꯗꯨꯅ ꯂꯥꯛꯄ ꯉꯝꯗꯕ ꯍꯥꯏꯇꯥꯔꯦ. ꯑꯗꯣ ꯍꯥꯏꯕꯤꯔꯒꯗꯤ ꯐꯩ. ꯆꯦꯅꯦꯜꯁꯦ ꯃꯌꯥꯝ ꯆꯪꯕꯅꯤꯅ ꯍꯥꯏꯗꯤ ꯋꯥꯏꯕ ꯍꯦꯛꯇ. ꯑꯩꯅꯁꯨ ꯑꯦꯜꯕꯤ ꯇꯣꯏꯅ ꯊꯥꯗꯕꯅꯤꯅꯀꯣ. ꯑꯗꯣ ꯑꯩꯅ ꯈꯪꯅ ꯀꯥꯎꯔꯝꯕ ꯇꯥꯔꯒꯁꯨ ꯁꯥꯎꯕꯗꯤ ꯋꯥꯔꯧꯕꯗꯤ ꯌꯥꯗ꯭ꯔꯦ. ꯑꯗꯣ ꯅꯪꯅ ꯍꯥꯏꯔꯛꯑꯣ ꯌꯥꯗ꯭ꯔꯕꯅꯤꯅ. ꯀꯩꯅꯣ ꯄꯤꯔꯛꯏꯁꯤꯕꯣ? ꯍꯧꯖꯤꯛꯇ ꯐꯦꯁꯕꯨꯛꯇ ꯃꯦꯁꯦꯖ ꯑꯃ ꯊꯥꯖꯈꯤꯕꯅꯤ ꯑꯣꯖꯥꯗ. ꯑꯣ ꯑꯩ ꯑꯦꯜ ꯕꯤ ꯍꯧꯔꯃꯤꯅ ꯐꯦꯁꯕꯨꯛ ꯆꯪꯕ ꯌꯥꯗ꯭ꯔꯦ. ꯐꯦꯁꯕꯨꯛꯇ ꯂꯥꯛꯄꯗꯤ ꯎꯗꯦ ꯑꯗꯨꯕꯨ ꯌꯦꯡꯒꯦ ꯉꯥꯏꯍꯥꯛ ꯂꯩꯒ ꯑꯦꯜ ꯕꯤ ꯂꯣꯏꯔꯒꯀꯣ. ꯁꯨꯝ ꯍꯥꯏꯔꯛꯑꯣ ꯀꯔꯤꯅꯣ. ꯑꯩꯅ ꯀꯥꯎꯈ꯭ꯔꯒꯁꯨ ꯁꯨꯝ ꯅꯤꯡꯁꯤꯡꯉꯛꯑꯣ ꯀꯩꯅꯣ. ꯍꯥꯏꯔꯛꯑꯣ. ꯃꯤꯡꯗꯨ ꯐꯖꯅ ꯇꯥꯛꯂꯛꯑꯣ ꯀꯩꯅꯣ. ꯃꯤꯡ ꯇꯥꯔꯗꯤ ꯍꯌꯦꯡ ꯂꯨꯍꯣꯡ ꯂꯥꯛꯄꯗ ꯖꯨꯁ ꯑꯃ ꯄꯤꯊꯛꯀꯅꯤ ꯀꯩꯅꯣ.
ꯄꯤꯕ ꯁꯤꯟꯕꯗꯨꯗꯩꯗꯤ ꯀꯦꯃꯦꯔꯥꯃꯦꯟ ꯑꯐꯥꯎꯕ ꯍꯧꯖꯤꯛ ꯄꯤꯊꯛꯄ ꯇꯥꯔꯦ ꯁꯥꯕꯁꯤꯒ ꯍꯥꯎꯅꯤ ꯄꯤꯊꯛꯀꯅꯤ ꯀꯩꯅꯣ ꯑꯅꯤ ꯊꯛꯀꯦꯔꯥ ꯑꯃ ꯊꯛꯀꯦꯔꯥ ꯄꯤꯊꯛꯀꯗꯕꯅꯤ ꯀꯩꯅꯣ ꯅꯨꯡꯁꯤꯅꯕ ꯍꯥꯏꯕꯁꯤꯗꯤ ꯃꯔꯨꯞ ꯃꯄꯥꯡ ꯅꯨꯡꯁꯤꯅꯕ ꯆꯥꯃꯤꯟꯅꯕ ꯍꯥꯏꯕꯁꯤꯗꯤ ꯄꯥꯃꯨꯕ ꯂꯩꯇꯦꯀꯣ ꯑꯩꯒꯤ ꯑꯣꯏꯅ ꯃꯤꯒꯤꯗꯤ ꯍꯥꯏꯕ ꯉꯝꯗꯦ ꯑꯩꯒꯤ ꯑꯣꯏꯅꯅꯤꯀꯣ ꯃꯤꯒꯤꯗꯤ ꯍꯥꯏꯕ ꯉꯝꯗꯦ ꯑꯩꯒꯤ ꯑꯣꯏꯅ ꯏꯆꯤꯟ ꯏꯅꯥꯎ ꯃꯌꯥꯝ ꯀꯅꯥ ꯂꯩꯒꯦ ꯁꯞꯄꯣꯔꯠ ꯇꯧꯕꯤꯌꯣ ꯃꯔꯨꯞ ꯃꯄꯥꯡ ꯅꯨꯡꯁꯤꯅꯕ ꯆꯥꯃꯤꯟꯅꯕ ꯊꯛꯃꯤꯟꯅꯕ ꯑꯩꯗꯤ ꯄꯥꯝꯕ ꯂꯩꯇꯦꯀꯣ ꯈꯪꯗꯕꯗꯨꯗꯤ ꯇꯥꯛꯂꯝꯕꯗ ꯑꯀꯥꯏꯕ ꯂꯩꯇꯦ ꯑꯗꯨꯒ ꯍꯥꯏꯗꯣꯛꯇ꯭ꯔꯗꯤ ꯃꯪꯗ ꯁꯥꯃꯨ ꯂꯝꯁꯥ ꯍꯥꯏꯗꯨꯅ ꯇꯥꯟꯅꯖꯅꯤ ꯏꯆꯤꯟ ꯏꯅꯥꯎ ꯃꯌꯥꯝ ꯁꯞꯄꯣꯔꯠ ꯇꯧꯕꯤꯌꯨ ꯀꯅꯥ ꯀꯅꯥ ꯂꯩꯒꯦ ꯏꯆꯤꯟ ꯏꯅꯥꯎ ꯃꯌꯥꯝ ꯆꯥꯛ ꯆꯥꯅꯕ ꯃꯇꯝꯗꯤ ꯑꯣꯏꯔꯦꯀꯣ ꯀꯅꯥꯒꯨꯝꯕꯅ ꯉꯟꯅ ꯆꯥꯕꯁꯨ ꯂꯩ ꯊꯦꯡꯅ ꯆꯥꯕꯁꯨ ꯂꯩ ꯉꯟꯅ ꯆꯥꯕ ꯂꯣꯏꯕ ꯏꯆꯤꯟ ꯏꯅꯥꯎꯗꯤ ꯆꯪꯕꯤꯔꯛꯑꯣ ꯑꯩꯒꯤ ꯑꯦꯜꯕꯤꯗ ꯃꯌꯥꯝꯒ ꯋꯥꯔꯤ ꯁꯨꯅ ꯑꯩꯁꯨ ꯆꯥꯛ ꯆꯥꯔꯅꯤ ꯉꯁꯤꯗꯤ ꯌꯥꯝ ꯋꯥꯈ꯭ꯔꯦ ꯏꯆꯤꯟ ꯏꯅꯥꯎ ꯃꯌꯥꯝ ꯑꯩꯁꯨ ꯁꯥꯃꯨꯃꯨꯛ ꯅꯣꯏꯔꯕ ꯀꯦꯃꯦꯔꯥꯃꯦꯟ ꯑꯣꯏꯔꯛꯂꯤ ꯅꯣꯡꯃ ꯅꯣꯡꯃꯒꯤ ꯁꯨꯝ ꯑꯩꯁꯨ ꯁꯥꯃꯨꯃꯨꯛ ꯅꯣꯏꯔꯛꯂꯕ ꯀꯦꯃꯦꯔꯥꯃꯦꯟ ꯑꯣꯏꯔꯛꯂꯤ ꯅꯣꯡꯃ ꯅꯣꯡꯃꯒꯤ ꯍꯛꯆꯥꯡ ꯁꯥꯖꯦꯜ ꯇꯧꯕꯤꯌꯨ ꯑꯌꯨꯛꯀꯤ ꯃꯣꯔꯅꯤꯡ ꯋꯥꯛ ꯆꯠꯂꯣ ꯅꯨꯡꯊꯤꯟꯒꯤ ꯉꯥꯏꯍꯥꯛ ꯆꯠꯂꯣ ꯅꯨꯡꯗꯥꯡ ꯆꯥꯛ ꯇꯣꯛꯑꯒ ꯃꯤꯅꯤꯠ 5-10 ꯃꯇꯨꯡꯗ ꯍꯛꯆꯥꯡ ꯁꯥꯖꯦꯜ ꯃꯁꯤ ꯍꯛꯆꯥꯡ ꯆꯥꯎꯊꯣꯛꯔꯣꯏꯗꯕꯅꯤ ꯑꯩꯈꯣꯏꯒꯤ ꯀꯩ ꯍꯥꯏꯇꯥꯔꯦ ꯅꯨꯡꯗꯥꯡꯅ ꯐꯝꯕ ꯅꯨꯡꯗꯥꯡꯅ ꯐꯝꯃꯒ ꯈꯣꯡ ꯃꯅꯤꯡ ꯊꯝꯃꯒ ꯈꯨꯠ ꯑꯅꯤꯁꯤꯅ ꯈꯨꯔꯗ ꯁꯨꯃꯥꯏꯅ ꯅꯝꯃ ꯂꯣꯡꯊꯣꯛꯑꯒ ꯍꯛꯆꯥꯡ ꯆꯠꯇꯤꯡꯕ ꯁꯤ ꯈ꯭ꯋꯥꯡ ꯇꯤꯡꯗ꯭ꯔꯣꯕꯅꯤꯀꯣ ꯈ꯭ꯋꯥꯡ ꯀꯣꯜꯂꯔꯣꯏ ꯁꯨꯔꯁꯅ ꯑꯣꯖꯥ ꯍꯥꯏ ꯍꯥꯎ ꯁꯨꯔꯁ ꯆꯥꯛ ꯆꯥꯔꯕꯣ ꯂꯥꯏꯛ ꯇꯧꯔꯣ ꯑꯗꯨꯗꯒꯤꯗꯤ ꯈꯨꯠ ꯑꯣꯏꯖꯦꯁꯤꯅ ꯃꯅꯤꯡꯂꯣꯝꯗꯒꯤ ꯁꯤ ꯂꯥꯝ ꯁꯥꯟꯅꯕ ꯑꯌꯨꯛꯀꯤ ꯅꯨꯡꯊꯤꯟꯒꯤꯀꯣ ꯁꯣꯝꯅꯁꯨ ꯑꯣꯖꯥ ꯆꯥꯛ ꯆꯥꯔꯕ꯭ꯔꯥ ꯁꯨꯔꯁ
Ngasi nang class lu bro. Oja ichare. Kari yang chai. Like to raba Suraj. Mayam ayu chak chak ki ko. Chak chana chana wai sum sa. Ojai isang de class chatpa ngamdre. Kaidoroge nangbo? Ha? Hidak chadabra iba? Kari wani ngamdabra nangbo? Nga thongba. Okay. Ojage su nga thonge. To ojage su nga thongba. Ado sinau myam ai chak chakige. Chak chana chana sum wari sunasi. Ado chak chari ngai da myam sinau chakhi ganu ko. Ate. Suraj kari wani ngamdabra nangbo? Ojana ngise khumo. Ojage su ngasi class hore. Oo. Hajita ming tang lehna. Aige ming miken kaujai oja. Thagachari niken. Miu baisi kauba ngamde ko. Jam nungai nadaba jektaba. Uduta lore na yektana miyamgi samajki seba tauba ngamba. Duga ahinba kayim leite ko. Miyamgi seba miyamgi thagul tauba isidi asi muk chawa mayam ne jade ko jaden chakpi gano hauni oja wa ojai thokcharaga oja bye Suraj nadra honoko ah kaya sini L yana L ayam betul kakak ojai thokcharage hai okay Suresh arum hidak chau ko naduna ba tablet chau mayam ne jaring ada ngangak chambiyo saputo biyo ai chak chabal lore sinau mayam
ꯃꯌꯥꯝ ꯀꯅꯥ ꯀꯅꯥ ꯂꯩꯒꯦ ꯉꯥꯛꯇꯪ ꯁꯞꯄꯣꯔꯠ ꯇꯧꯕꯤꯌꯣ ꯉꯁꯤꯗꯤ ꯕꯦꯟꯙꯧ ꯂꯩꯅꯥ ꯂꯥꯛꯇ꯭ꯔꯦ ꯑꯗꯨꯗꯒꯤꯗꯤ ꯆꯤꯇ꯭ꯔꯥ ꯆꯪꯉꯛꯇ꯭ꯔꯤ ꯀꯩꯗꯧꯔꯕꯖꯥꯠꯅꯣ ꯆꯥꯛ ꯆꯥꯕ ꯂꯣꯏꯅꯗ꯭ꯔꯤ ꯖꯥꯠꯂꯥ ꯕꯦꯟꯙꯧ ꯂꯩꯅꯥ ꯂꯩꯕ ꯇꯥꯔꯒꯗꯤ ꯊꯣꯛꯄꯤꯔꯛꯑꯣ ꯅꯁꯨꯒꯤ ꯆꯦꯅꯦꯜꯗ ꯁꯞꯄꯣꯔꯠ ꯇꯧꯕꯤꯌꯣ ꯆꯤꯇ꯭ꯔꯥ ꯎꯗ꯭ꯔꯤ ꯑꯣꯖꯥ ꯕꯁꯟꯇ ꯎꯗ꯭ꯔꯤ हरे कृष्णा प्रभु हरे कृष्णा जय कृष्ण जय राधे हरिबोल प्रभु नुंधांगे करी भोजन फंगबिरबगे प्रभु लाइक तौबियो प्रभु होजी आश्रम द लेबिरिब्रा नतकना बिंदाबन दुम चलिब्रा नतक हरि मंदिर द लेबिरिब्रा ओ खेसी महाप्रसाद ने हरे कृष्णा बेंधौ लेना चंगक्त्री आई हौजी रूम दने ओ रूम द पोथारे बको प्रभु ngasi di Bindabon kai kai pham da chali parikama kana kana le de snow myam koi प्रभु di room da le ye kai no ngasi Bindau lena changakte Idi Chitra lakte Oja Basanta Manipur ke changaktri प्रभु लेबिरिब्रा प्रभु ngasi krai Bindabon ka ka phum da ngasi prakma chaluge ada प्रभु like macha ma tobiyo ai mandi da seba tauraga lakpada ngairi ngasi di chaludre o Proga seba tauraga mandi lakpa ramungai ben प्रभु tabada प्रभु matam pumbada khoina hari mandida ibung oi bema leiriba mandi ashrambu ꯑꯩꯈꯣꯏꯅ ꯇꯩꯊꯣꯛ ꯅꯥꯟꯊꯣꯛꯆꯕ ꯌꯨꯝꯕꯤꯝꯇꯪ ꯑꯣꯏꯔꯁꯨ ꯃꯥꯡꯒꯣꯜ ꯃꯇꯦꯝꯇꯪ ꯑꯣꯏꯔꯕꯁꯨ ꯃꯁꯤ ꯌꯥꯝꯅ ꯂꯥꯏꯕꯛ ꯐꯕꯅꯤ ꯍꯥꯏꯖꯅꯤꯡꯉꯤ ꯃꯁꯤ ꯔꯥꯙꯥ ꯒꯣꯕꯤꯟꯗꯒꯤ ꯍꯔꯤ ꯃꯟꯗꯤꯔ ꯆꯪꯖꯔꯒ ꯂꯥꯏꯕꯝꯇꯪ ꯀꯠꯆꯕꯗ ꯃꯗꯨꯒꯤ ꯃꯍꯩ ꯌꯥꯝ ꯆꯥꯎꯔꯦ ꯑꯗꯨꯒ ꯍꯔꯤ ꯃꯟꯗꯤꯔꯗ ꯂꯩꯕ ꯈꯨꯌꯥ ꯏꯄꯨꯜꯇꯕꯨ ꯍꯥꯞꯆꯔꯒꯗꯤ ꯌꯥꯝꯅ ꯑꯐꯕ ꯑꯣꯏ ꯑꯗꯨꯅ ꯑꯩꯈꯣꯏ प्रभुꯗꯤ ꯚꯩꯒ ꯐꯕ ꯍꯥꯏꯗꯨꯅꯤ ꯅꯍꯥꯟ ꯃꯄꯣꯗ ꯀꯟꯃ ꯐꯔꯛꯄꯅ
ꯑꯗꯩ ꯌꯥꯝꯄꯣꯛꯁꯤꯗ ꯕ꯭ꯔꯤꯟꯗꯥꯕꯣꯟꯗ ꯏꯕꯨꯡꯉꯣ ꯏꯕꯦꯝꯃꯅꯤꯒꯤ ꯊꯧꯒꯜ ꯐꯪꯕ ꯉꯝꯕ ꯑꯣꯏꯌꯣꯅ ꯇꯝꯃꯝꯕꯖꯥꯠꯅꯤ ꯄ꯭ꯔꯚꯨ ꯑꯗꯣ ꯄ꯭ꯔꯚꯨ ꯂꯥꯏꯛ ꯃꯆꯥ ꯑꯃ ꯇꯧꯕꯤꯌꯣ ꯑꯇꯩ ꯏꯆꯤꯟ ꯏꯅꯥꯎ ꯀꯅꯥ ꯀꯅꯥ ꯂꯩꯔꯤꯒꯦ ꯕꯦꯟꯗꯧꯅ ꯆꯪꯉꯛꯇ꯭ꯔꯤ ꯍꯣꯏ राधे श्याम सुंदर की कृपानी मनी प्रभु अदुना हाना अखोइना ngang ओरिङैदा खुंदा लेरिबा अखोइ अखरा हाइतारे हरि मंदिर धा गोमती मंदिर मेरागी लाकपा थासिदा अहल लमन इमा इबेना अयु ngन्ना हौग्रगा मंगराती हुबाइदना हानदी आइनादी मांडोब लाइसंसे पका तौनरमदे प्रभु को सुम लेपाकी लाइसंग पका तौयमनै अयु ngota हगोतना लाइसंग मांडोब तैथोंनै पाप उन बनाइदना परिक्रमा चलमी हजिक्ति कनासु तौनद्रे कलि जुगसिगा सिहाइरोगा अखोइबु मीना लाना खनै हाइरो कई कानमनो भामोन नुंगाइनबनी हाइदना अखोइना खल्लिबा वखलोनसे प्रभु ताबीरिब्रा मसे अलानबनी हाइना आइना खंजै आइगी ओइना मरमदी अखोइना कल्लिबा होल मोल राधा गोविंददा भूक कल्लिबा पुनमसे अखोइना भामोन कटप नते हरि मंदिर रहिबा इबुंगो देवगी चरणदा कच्चबनी कल्लिसे करिगिनो हाइबदा भगवानदा कटपनी हे भगवान इबुंगो नाहाकी चरण कल्लिबा होल मोन हौजिक दु लेत्रे प्रभु होय अदुनि प्रभु लेत्रे कल्लिबसे लौबियु प्रभु लौबिरे हाइरगा अइगे लेखिद्रबा लाई गुरु माय पाइबु देंदसु फंगमबियु हाइदना कोना भगवानदा कटपने मसे कोना भामोंदा कटप नते अदुना प्रभु हौजिक्ति लाइरेक लाइसु हैबना मसिंग जामखलकपा साइंस ना जामखलकपगी मतुंगिना वाखनसे अमरंदा पुथोए अदुना चलिबा धर्मसी महाकी निजाति की धर्म तोंगाली हिंदू ने हिंदू की क्रिस्तान ने क्रिस्तान की मुस्लिम की बुद्ध ने बुद्ध की हाइबसे माही माकी धर्म लोइन लई अदुना कनागुमने ते हाय भामोन फंगनब कदि कानमनो भामोन हरावनी हाइबसे मसे आइगी वखंडदी मसे अलामने खली हिंदू शास्त्र वेद पुराणदा लाउरी ब्राह्मण हाइबसिदी ब्रह्मगुण लेबदुबु ब्राह्मण कौवे मसे अइना हाइजबदि लाइरिकना हाइबनी ब्रह्म मसे खंगदबा मीदो मा ब्राह्मण नति अदुना ब्राह्मण अखुना कल्लगा मोना फंगसिदी भगवान कटप प्रसादी दो मोना फंगमने मसे कसु नति मसी कनागुम्मा अइगी युमदा ओटिट अमा भक्त अमा बेस्ट्रोम परिक्रमा लापा मतमदा अइना हापी पिजबदो
मधु महा भैगनी पुइने मसकनी मधुसु हाइगद्रा लेतलारो नुंगाइना पीरी में हाइबम थोपरा लेव था बुंगो थोइना के हाइबा बुंग थोइना नोंग तादब्रो ओ खितंग खितंग ताए बुंग थोइ थागतचरी एगी चैनल चंबिबिदमक्ता लाइक तौबियु अदुना अखोइना कलिबा पोदसिदो अखरादि पुरिबा एगादुना भगवान संकल्प तौर कटपनी महाय माकी गोत्र की मतुमिना माना कलिबसे प्रभुना फंगिरागा माकी अहलमंदो फंगनबियु हाइदना कोना भगवान दा कटपनी भगवान कटपा हाइबसिदी लेन मांगदबनी भगवान दा कटकेरा मुस्लिम की मस्जिद कटकेरा क्रिस्तान की चर्च कटकेरा बुद्ध मंदिर कटकेरा जैन टेम्पल कटकेरा ईश्वरी ईश्वरनी अने कटपद अने फंगदौनी प्रभु जाइको अदुना कनागुमना जी लोइन हाइनै कई कानोमनो भामुन हरावनुबनी हाइदना मसे वाखलोन से जम लाली अखोइना कलिबसिदी भामुन कटपनते लाइदा कटपनी अखोइना इमागिनी पागिनी पुगिनी पुकिनेना अखोइना सिधा कलिगसे लायुक चन्नबने लायुक चन्बा हाइबसिदी चाक थोंगदोम हिंजांग थोंगदोमनी चाक असिदी चेमुट अमना थोंजा पुंती हिंजांग हाइबसिदी मुक सुंसुंगना मोटर सुंसुंग थाव सुंसुंग अदु ओपनती अखोइना हिंजांग दुमा मतीब मथेंदो थोंनो पीबनिना माइ मथेनो ओकनबा अखोइना सिदार हापु मुचंगी प्रभु लेबिरिब्रो अदुना अखोइना कलिसिजु भगवान हाइने हे भगवान नंग चुरुं कलिबा फोलमोन हाउ तुमसे भगवान फंगगा आइगी इमा इपा फंगदोमनी कोई हेमना जोइन तौजरी हरे कृष्णा लाइक तौबियो हेम अदुना मिउइ बाइबसिदी वखन मानदे अखोइ बिंदाबोन सोले प्रभु लेब्रा ताबिरिब्रा थोखब्रा खंदे बुंथोय लाइक तौबिरमो अदुना अखोइना कलिबसे भगवान कलिको भामुन कपरती अखोइ मैतेना सीबा मतमदा सुरादरा हाबी पोर्सिंजे अखोइ ताएबा ओ मनु जोय जोय मनु चेकचारे ब्रो मनु लाइक तौरमो लाइक तौरिब्रा तिसंदे हलब्रा अदुना अखोइ नाकोंग ताइ मसे नुंगाइते हायनिंगे मरमदी अखोइना कलिसे भगवान कलि अखोइना हाबी पोचे पुरमसे भगवान दबी अदुना भगवान कपदा मांग ताप लेते अफबगी मसकनी अइना दान तौरेन फंगदौबनी अइना तौब धर्म अइना फंगदौनी अइना पाप तौरगा अइना फंगदौनी अदुना श्राद्ध कर्मदा हाबी पोटसिंजे असेंग पोट फंगतोता अखोइना लाइ कपदो सुयाम कलु हाइबंतेको भगवान हाइसे केना थमोइतिना कपदो लंग मचेत तोंगरि थमोइतिना कप अहाउबा कलसु खितंग कटपा थमोइतिंग बेंदौना कमेंट पादब एलबी चाहिए पारिसिदी बेंदौ बेंदौ ममांग लामबने बेंदौ कमेंट चंगक्त्रि बेंदौगी बेंदौ हेते कमेंट चंगै ए ngसागी बेंदौ लाक रेमी मुनु लाइक तौरमो बेंदौ लाइक तौरो अदुना भगवान पेंदुइ नती अखोइ मैतेना श्राद्ध कर्मदा हापीबा पालोंग चिंगबा मोपांग चिंगबसिबो तू लाइक डन बाय कैनो बेंदौ बाय तौबिनो बेंदौ लाए चित्रा लाक्त्री नमदा लाक्त्री मणिपुरदा बसंत लाक्त्री बेंदौ अमतंग कौबिरो अदुना
ꯑꯩꯈꯣꯏꯅ ꯀꯠꯄꯗ ꯊꯃꯣꯏ ꯇꯤꯅ ꯀꯠꯄ ꯑꯃ ꯆꯪꯉꯤ ꯑꯗꯨꯅ ꯑꯩꯈꯣꯏꯅ ꯀꯅꯥꯒꯨꯝꯕꯅ ꯁꯨꯝ ꯌꯦꯡꯅꯤꯀꯣ ꯕꯖꯥꯔꯗꯒ ꯆꯠꯄꯁꯤꯒ ꯑꯩꯈꯣꯏ ꯃꯩꯇꯩ ꯂꯥꯏꯒꯤ ꯂꯐꯣꯏ ꯂꯩꯕꯒꯁꯦ ꯄꯤꯛꯈ꯭ꯔꯕ ꯂꯐꯣꯏ ꯃꯃꯜ ꯇꯨꯅꯅꯦꯕꯀꯣ ꯆꯥꯎꯔꯤꯒ ꯄꯤꯛꯏꯒ ꯃꯃꯜ ꯇꯥꯡꯉꯤ ꯀꯥꯏꯅ ꯃꯁꯤ ꯇꯧꯅꯔꯤꯕ ꯆꯥꯅꯕ ꯉꯥ ꯂꯩꯕꯗꯤ ꯃꯃꯜ ꯇꯨꯅꯗꯦꯕ ꯑꯍꯥꯏꯕ ꯄꯣꯠꯇꯨꯗ ꯄꯤꯔꯝꯃꯦꯕ ꯃꯁꯤꯅꯤ ꯑꯩꯈꯣꯏꯅ ꯁꯣꯏꯕ ꯍꯥꯏꯁꯦ ꯗꯥꯟ ꯀꯔꯃ ꯗꯥꯟ ꯙꯔꯃ ꯍꯥꯏꯕꯁꯤ ꯌꯥꯝ ꯐꯩ ꯃꯁꯤ ꯂꯦꯝꯅ ꯃꯥꯡꯖꯔꯣꯏꯀꯣ ꯀꯅꯥꯝ ꯍꯥꯏꯌꯦꯕ ꯑꯦꯁ ꯑꯔꯦꯝꯕꯅꯤ ꯁꯤꯔ ꯂꯣꯏꯔꯕ ꯇꯥꯏꯕꯪꯅꯤ ꯀꯔꯤ ꯀꯥꯟꯅꯕꯅꯣ ꯀꯥꯏꯅ ꯃꯁꯤ ꯈꯟꯕꯤꯅꯨ ꯆꯨꯝꯃꯤ ꯁꯤꯔꯕ ꯂꯣꯏꯔꯕ ꯇꯥꯏꯕꯪꯅꯤ ꯁꯤꯕ ꯍꯥꯏꯕꯁꯤ ꯍꯛꯆꯥꯡꯇꯅꯤꯀꯣ ꯃꯩꯅ ꯆꯥꯏꯁꯦ ꯊꯋꯥꯏꯗꯤ ꯀꯩꯗꯧꯉꯩ ꯁꯤꯗꯦꯀꯣ ꯏꯆꯤꯟ ꯏꯅꯥꯎ ꯃꯌꯥꯝ ꯑꯁꯤꯃ ꯀꯥꯎꯕꯤꯅꯨꯀꯣ ꯊꯋꯥꯏꯗꯤ ꯁꯤꯕ ꯌꯥꯗꯦ ꯄꯥꯟꯗꯝ ꯑꯣꯏꯅ ꯍꯥꯏꯖꯔꯕꯗ ꯎꯄꯥꯝꯕꯤꯁꯦ ꯊꯋꯥꯏ ꯌꯥꯎꯔꯤꯕꯅꯤꯀꯣ ꯑꯗꯨꯅ ꯃꯅꯥꯁꯦ ꯃꯇꯝ ꯃꯇꯝꯒꯤ ꯑꯅꯧꯕ ꯖꯤꯅꯤꯡ ꯊꯣꯛꯂꯛꯏ ꯑꯍꯥꯎ ꯑꯊꯨꯝ ꯄꯥꯜꯂꯛꯏ ꯃꯍꯩ ꯆꯥꯜꯂꯛꯏ ꯀꯛꯑꯗꯤ ꯃꯅꯥ ꯂꯣꯏ ꯂꯦꯛꯊꯕꯅꯤꯀꯣ ꯑꯗꯣ ꯎꯗꯣ ꯀꯛꯑꯕꯅꯤ ꯇꯥꯔꯦ ꯎꯀꯪꯗꯨꯗꯤ ꯑꯗꯨꯝ ꯂꯩꯍꯧꯔꯦꯕ ꯀꯪ ꯀꯪ ꯂꯥꯎꯅ ꯃꯥꯏ ꯊꯋꯥꯏ ꯆꯠꯈ꯭ꯔꯕ ꯊꯋꯥꯏ ꯌꯥꯎꯗꯅ ꯎꯗꯣ ꯀꯃꯥꯏꯅ ꯂꯦꯞꯇꯣꯏꯅꯣ ꯑꯗꯨꯃꯥꯏꯅ ꯑꯩꯈꯣꯏꯁꯨ ꯊꯋꯥꯏ ꯄꯥꯜꯂꯤꯅꯤ ꯑꯗꯨꯅ ꯍꯛꯆꯥꯡꯗꯤ ꯃꯩ ꯊꯥꯈꯤꯅꯤ ꯊꯋꯥꯏꯗꯤ ꯁꯤꯗꯦ ꯑꯗꯨꯅ ꯊꯋꯥꯏꯗꯨꯒꯤꯗꯃꯛꯇꯅꯤ ꯑꯩꯈꯣꯏꯅ ꯀꯠꯂꯤꯁꯦ ꯊꯋꯥꯏ ꯍꯥꯏꯕ ꯊꯋꯥꯏꯗ ꯄ꯭ꯔꯥꯟ ꯃꯉꯥꯁꯦ ꯃꯍꯥꯛꯇꯤ ꯃꯥꯡꯕ ꯇꯥꯛꯄ ꯂꯩꯇꯦ ꯑꯁꯤꯅꯅꯦ ꯑꯩꯈꯣꯏꯅ ꯀꯔꯃ ꯇꯧ ꯍꯥꯏꯁꯦ ꯍꯟꯗꯛ ꯑꯩꯈꯣꯏꯅ ꯇꯥꯏꯕꯪꯄꯥꯟꯅ ꯄꯣꯛꯏꯕꯁꯦ ꯏꯆꯤꯟ ꯏꯅꯥꯎ ꯃꯌꯥꯝ ꯅꯍꯥꯟꯄꯣꯛꯇ ꯑꯩꯈꯣꯏꯅ ꯀꯔꯃ ꯐꯔꯛꯄꯗꯨꯅ ꯇꯥꯏꯕꯪ ꯃꯤꯑꯣꯏ ꯑꯃ ꯄꯣꯛꯑꯔꯤꯕ ꯑꯗꯣ ꯐꯪꯉꯝꯗꯕ ꯇꯥꯏꯕꯪꯄꯣꯛꯁꯤꯒ ꯑꯩꯈꯣꯏꯅ ꯀꯔꯤ ꯇꯧꯕ ꯊꯣꯛꯏ ꯃꯗꯨꯗꯤ ꯙꯔꯃ ꯇꯧꯐꯝ ꯊꯣꯛꯇ꯭ꯔ ꯁꯤꯅꯤ ꯑꯩꯅ ꯍꯥꯏꯔꯤꯁꯦ ꯁꯝꯅ ꯍꯥꯏꯔꯕꯗ ꯑꯩꯈꯣꯏꯅ ꯀꯨꯊꯤ ꯏꯔꯤꯒꯁꯦ ꯃꯁꯤ ꯂꯥꯏꯊꯣꯛꯄꯤꯒꯅꯨꯀꯣ ꯄꯨꯊꯤꯗ ꯏꯔꯤꯕ ꯋꯥꯍꯩ ꯄꯨꯝꯅꯃꯛꯁꯦ ꯂꯣꯏꯅ ꯆꯨꯝꯕꯅꯤ ꯃꯁꯤꯕꯨ ꯊꯥꯖꯕꯤꯌꯨ ꯏꯆꯤꯟ ꯏꯅꯥꯎ ꯃꯌꯥꯝ ꯃꯤꯑꯣꯏꯕꯅ ꯅꯥꯔꯕ ꯌꯦꯛꯂꯕ ꯁꯣꯜꯂꯕ ꯀꯥꯟꯗ ꯀꯨꯊꯤꯗ ꯌꯦꯡꯕꯅꯦꯕ ꯀꯜꯂꯤꯉꯩꯗ ꯏꯁꯣꯔ ꯊꯧ ꯁꯥꯗꯕꯅꯤꯀꯣ ꯐꯝꯗ ꯍꯦꯛ ꯇꯥꯎ ꯑꯩ ꯁꯤꯔꯦ ꯍꯔꯦ ꯀ꯭ꯔꯤꯁꯅ ꯁꯤꯗ ꯃꯄꯨ ꯂꯥꯏꯅꯤꯡꯊꯧ ꯁꯣꯜꯂꯤ ꯀꯩꯅꯣ ꯋꯥꯔꯛꯄ ꯃꯇꯝꯗ ꯋꯥꯗ꯭ꯔꯤꯉꯩ ꯀꯤꯁꯟ ꯁꯣꯟꯗꯦ ꯑꯗꯨꯕꯨ ꯇꯥꯏꯕꯪ ꯃꯤꯑꯣꯏꯕ ꯍꯥꯏꯕꯁꯦ ꯂꯨꯞ ꯌꯥꯎꯔꯤ ꯂꯨꯞ ꯌꯥꯎꯗꯅ ꯃꯤꯑꯣꯏꯕ ꯍꯤꯡꯕ ꯌꯥꯗꯦ ꯀꯃ ꯑꯗꯨꯅ ꯉꯁꯥꯏ ꯄꯨꯊꯤꯁꯤꯗ ꯑꯩ ꯆꯍꯤ ꯌꯥꯝ ꯁꯥꯡꯉꯤ ꯆꯍꯤ ꯆꯥꯝꯃ ꯏꯔꯝꯃꯦꯕ ꯃꯗꯨ ꯆꯍꯤ ꯆꯥꯝꯃ ꯄꯨꯟꯁꯤꯗꯧ ꯅꯠꯇꯦ ꯃꯔꯝꯗꯤ ꯑꯩꯅ ꯀꯔꯃ ꯇꯧꯕ ꯆꯪꯉꯦꯕ ꯑꯩ ꯚꯤꯗꯤꯑꯣꯗꯁꯨ ꯑꯦꯜ ꯕꯤꯗ ꯁꯨꯝ ꯍꯥꯏꯕꯅꯤ ꯏꯆꯤꯟ ꯏꯅꯥꯎ ꯃꯌꯥꯝ ꯀꯣ ꯀꯔꯃꯅ ꯂꯝꯖꯤꯡꯏ ꯒꯥꯏꯁꯦ ꯑꯆꯨꯝꯕꯅꯤ ꯑꯗꯨꯅ ꯀꯔꯃ ꯇꯧꯕ ꯃꯊꯧ ꯇꯥꯏ ꯑꯩꯅ ꯀꯔꯃ ꯇꯧꯗ꯭ꯔꯕꯗꯤ ꯄꯨꯊꯤꯗ ꯆꯍꯤ ꯆꯥꯝꯃꯗ ꯆꯅꯤꯁꯨ ꯏꯔꯝ ꯃꯥ ꯄꯨꯟꯁꯤꯔꯣꯏ ꯃꯥꯒ ꯇꯠꯀꯅꯤ ꯑꯗꯨꯅ ꯄꯨꯊꯤꯗ ꯑꯩꯒꯤ ꯆꯍꯤ ꯃꯤꯌꯥꯠꯁꯦ ꯆꯍꯤ ꯍꯨꯝꯐꯨ ꯏꯔꯝꯃꯦꯅ ꯈꯜꯂꯁꯦꯕ ꯏꯆꯤꯟ ꯏꯅꯥꯎ ꯑꯩ ꯆꯍꯤ ꯍꯨꯝꯐꯨ ꯁꯤꯗꯣꯏ ꯋꯥꯈꯜ ꯈꯟꯕꯤꯒꯅꯨ ꯀꯔꯃ ꯇꯧ ꯑꯆꯨꯝꯕ ꯆꯠꯂꯨ ꯑꯐꯕ ꯊꯕꯛ ꯇꯧ ꯃꯤꯒꯤ ꯃꯔꯟ ꯄꯥꯝꯃꯨꯅꯨ ꯃꯤꯒꯤ ꯂꯟ ꯊꯨꯝ ꯄꯥꯝꯃꯨꯅꯨ ꯃꯤꯒꯤ ꯄꯩꯁꯥ ꯂꯨꯆꯥ ꯃꯠꯀꯦ ꯈꯟꯒꯅꯨ ꯃꯤꯒꯤ ꯁꯅꯥ ꯂꯨꯄꯥ ꯃꯥꯡꯍꯟꯒꯦ ꯈꯟꯒꯅꯨ ꯑꯐꯕ ꯇꯧꯔꯕꯗꯣ ꯙꯔꯃ ꯇꯧꯔꯕ ꯀꯔꯃ ꯇꯧꯔꯕ ꯃꯗꯨꯗꯒꯤꯗꯤ ꯗꯥꯟ ꯙꯔꯃ ꯇꯧꯔꯕ ꯃꯥ ꯑꯗꯣ ꯆꯍꯤ ꯍꯨꯝꯐꯨ ꯅꯠꯇꯦ ꯃꯥ ꯆꯍꯤ ꯍꯨꯝꯐꯨ ꯏꯗꯣ ꯍꯦꯟꯅ ꯆꯍꯤ ꯑꯗꯨꯅ ꯄꯨꯟꯁꯤꯒꯅꯦꯕ ꯁꯤꯃ ꯊꯥꯖꯕꯤꯌꯨꯀꯣ ꯏꯆꯤꯟ ꯏꯅꯥꯎ ꯃꯌꯥꯝ ꯑꯗꯨꯅ ꯑꯩꯈꯣꯏꯒꯤ ꯊꯋꯥꯏꯁꯦ ꯚꯒꯋꯥꯟ ꯌꯥꯎꯔꯤꯕꯅꯤꯀꯣ ꯑꯩꯈꯣꯏꯅ ꯈꯪꯗꯕꯒꯤ ꯇꯧꯕꯅꯤ ꯅꯣꯡꯃ ꯏꯁꯥꯅ ꯃꯁꯨ ꯀꯩꯗꯧꯔꯦ ꯄ꯭ꯔꯚꯨ ꯌꯥꯝꯅ ꯆꯨꯝꯃꯤ ꯋꯥꯐꯝꯅꯤ ꯍꯔꯤꯕꯣꯜ ꯍꯣꯏ ꯄ꯭ꯔꯚꯨ ꯑꯗꯨꯅ ꯄ꯭ꯔꯚꯨ ꯑꯩꯅ ꯍꯥꯏꯖꯔꯤꯁꯦ ꯀꯔꯃ ꯇꯧꯕ ꯃꯊꯧ ꯇꯥꯏꯕ ꯑꯩ ꯑꯦꯜ ꯕꯤꯗꯁꯨ ꯚꯤꯗꯤꯑꯣꯗ ꯁꯨꯝ ꯍꯥꯏꯕꯅꯤ ꯑꯩꯈꯣꯏꯒꯤ ꯕꯤꯙꯤꯅ ꯏꯔꯝꯕꯗ ꯀꯅꯥꯅꯁꯨ ꯍꯥꯏꯕ ꯉꯝꯗꯦ ꯂꯣꯏꯅ ꯆꯠꯀꯗꯧꯅꯤ ꯆꯨꯝꯃꯤ ꯌꯦꯁ ꯆꯠꯀꯅꯤ ꯑꯗꯨꯕꯨ ꯚꯒꯕꯥꯟ ꯑꯃꯨꯛ ꯍꯥꯏꯔꯝꯃꯦꯕ ꯕꯤꯙꯤꯅ ꯏꯔꯝꯕ ꯔꯦꯈꯥꯁꯦ ꯚꯒꯋꯥꯟ ꯀ꯭ꯔꯤꯁꯅ ꯀꯛꯄ ꯉꯝꯗꯦꯕ ꯚꯒꯋꯥꯟ ꯀ꯭ꯔꯤꯁꯅ ꯁꯪꯒ꯭ꯔꯥꯍꯟ ꯑꯣꯏꯈꯤꯑꯕ ꯑꯗꯨꯅ ꯀꯔꯤ ꯍꯥꯏꯔꯝꯃꯤ ꯀꯔꯃ ꯇꯧꯕ ꯍꯥꯏꯅ ꯀꯔꯃ ꯐꯔꯕꯗꯤ ꯃꯍꯥꯛ ꯀꯔꯃꯁꯦ ꯀꯔꯃꯅ ꯕꯤꯙꯤ ꯔꯦꯈꯥ ꯀꯛꯄ ꯉꯝꯃꯦꯕ
इचनाव में अदुना अखोइना कईगुम चाबदा भगवान कट थबम सुजु हे भगवान नंगी दम सूरी हाउबा पोट लफू पामी थारे कल से भगवान कहते हे भगवान अई थाई लफू से फंदो हें पालगन भगवान कटी आई चलना चुप से भगवान खुरम भगवान से कनानो अगी आत्मा मुली भगवान दा अने भगवान कटकदोमी मसो फोन लागलदी लागतेबा मसो बोल लागलदी लाउदना होय बेंदो ngalladi लाके अने ए बिलो दे बारो सुनताई बेंदो अदुना अखोइना कर्म तो चंगी कर्म फत्रबदी यादे अदुना अखोइना तबंग नुई पोसे सृष्टि कटा सेनि भगवान हायने भगवान कृष्ण हे भगवान आई अमतंग तबंग नुई पोंग पोके तबंग नुई पोंग नुगाइब पुंसी से अदु अखोइदी हो तौदे निशा तौबा मी खनरे फुना चेनबा आइदि मी मथुम पाम्बा भाई जरे बिनरे सिमना आगिदा लंबचे ददबा कानबा केस कानबा तुमी मसे तंगपान मिबगी हौनबा लुप जाउदना हिंबा ngamde लुप मथौ ताय अदु लुप तौ हाइदि जे हेबे कर्म सु ख तौ चंगेबा को अदु कर्म फौ सिनाव म्या अफम फंग लेगे हाइतादि आई नान जो हाइजेग्राम ने कोई परबुगा वाई छानबदे मयामदा कर्म तौ नोमगी सोना सो तोकन अदुबो कनागुमना अखोइबु याम नोंगैयबको मिगी मतौ तमदना हिंदू मिते का अखोइ जे मिते गाइदि हिंदू हाई दो अखोइ साउदे मा खंगदन तो अखोइ चु खंगेबा अखोइ जे करिनो आइसे अदुबु मतम अमगी वारिनी मतमगी इतिहास हाइतारे को मतमगी वारिनी अखोय मैतेगी मैतेगी युमथों खुदिगी लाइनथौ लेमगनी लेमेनिस्टबी लेमगनी पुंगा लाइबु अदो अखोय मैतेदना लाइनथौ का हायो को ब्राह्मण गांवदसु लैयेबा कमेंट पादबनिना लाप तल्ले ngarang kari haikige aina laloi haina laktami Krishna solu aduni bendhau ahal uramiko wa se kitang haibda understanding phonasi aina tharibi lb se bendhau mayam isinau afafata takto taksin gini aina lb thai su matam ma di sum leyeba matam no henga taraga second me henga mi henga angko bucha thama thautai manandi suna pung baro tasale tumba mchangi tuningai nuala isai chakadomina udi urga padi parami ado komendena pana leibu taraga di ai matam do best oya ko madu gi tamoten ai haijagre okay adubu bedona nuai taba pendaba oraga di aina by post tawroi bedona good night haibu su kai kaide okay bendo good night ado miku ma changbi mi damota bendo busu 하닝하니 타겠지. 엘비 호르가 짱았던 미장 내려가 시시. 아도니 प्रभु कली ददी कृष्ण नाम नतना गौरव तान तना चंगफम कयम लेते प्रभु अदुना हन प्रभुना मा थादोमदाय मतमदा प्रजाना हाइनरे हंदक निमाइसे सिना सतंगी दोर हाइबसी मिपुम पुनो मन ngangnabani ado mama su maki loine bisuloi khangini khangna
इबुंग माकी लीला कनाना खंगमनी अदुबि यंग प्रभुना सिनास धर्म लौरगा लौगदगी माना त्याग तौना चंगदे मतमदा माकी लोने भी विष्णु प्रियाना प्रभु की अयोमदा मचिन पा किसी किरगा मपुरे सेवा थोले मन प्रभु ने तुमना वखंडा माना निद्रा इमाबु माना इस बोलतो किएगा हेमा अवाबसु उबिद्रब्रा विष्णु प्रिया तुमंगो प्रभु कोने सकप इसे से नोतम ठाकुर की सही अदुना होय प्रभु नोतम दासन थोन जबनी ईश्वर की नाम दी प्रभु भक्त प्रमोद सपुर करी ओए भापाक है कना रंगा रमाधन ओए भापाक है करी है ना नौ थोकरे ngasi चित्रा चंगक्त्रे ओजा बसंत चंगक्त्रे करी पेन देबले बनो आइसु हाइबा ngमद्रे को kana lagi sinom yang nang marana woi bapak Nung thokre sinom yang kana lagi asi citra changtre thabak kalbak lai tawdo karino
ꯃꯌꯥꯝ ꯀꯨꯏꯗꯤ ꯀꯨꯏꯔ ꯉꯁꯤꯁꯦ ꯃꯌꯥꯝꯁꯨ ꯂꯩꯇ꯭ꯔꯦ 11:30 ꯇꯥꯔꯦ ꯃꯌꯥꯝꯁꯨ ꯂꯣꯏ ꯊꯣꯛꯅꯈ꯭ꯔꯦ ꯉꯁꯤꯗꯤ ꯋꯦꯗꯔ ꯐꯕꯒꯤ ꯇꯨꯝꯅꯔꯕ ꯀꯔꯤꯅꯣ ꯑꯗꯨꯅ ꯑꯩꯁꯨ ꯂꯣꯏꯁꯤꯟꯅꯕ ꯇꯧꯔꯒꯦ ꯏꯆꯤꯟ ꯏꯅꯥꯎ ꯃꯌꯥꯝ ꯀꯣ ꯑꯗꯨꯅ ꯑꯩꯒꯤ ꯑꯦꯜꯕꯤꯗ ꯃꯤꯀꯨꯞ ꯇꯪꯑꯣꯏꯁꯨ ꯆꯪꯕꯤꯔꯛꯏꯕ ꯏꯆꯤꯟ ꯏꯅꯥꯎ ꯃꯌꯥꯝ ꯄꯨꯝꯅꯃꯛꯄꯨ ꯍꯥꯏꯅꯤꯡꯉꯥꯏ ꯊꯥꯒꯠꯆꯔꯤ ꯃꯪꯒꯣꯜ ꯅꯠꯇꯅ ꯃꯌꯥꯝ ꯀꯅꯥ ꯂꯩꯔꯤꯒꯦ ꯂꯩꯇ꯭ꯔꯒꯗꯤ ꯑꯩꯁꯨ ꯂꯣꯏꯁꯤꯟꯅꯕ ꯇꯧꯔꯒꯦ ꯏꯆꯤꯟ ꯏꯅꯥꯎ ꯃꯌꯥꯝ ꯄ꯭ꯔꯚꯨ ꯀꯔꯤ ꯃꯍꯥꯄ꯭ꯔꯁꯥꯗ ꯉꯁꯤꯁꯦ ꯁꯨꯝ ꯆꯨꯝꯅꯒꯤ ꯑꯣꯏꯅ ꯑꯗꯨꯝ ꯊꯣꯜꯂꯦ ꯄ꯭ꯔꯚꯨ ꯃꯔꯝꯗꯤ ꯍꯥꯏꯔꯒꯁꯨ ꯄ꯭ꯔꯚꯨꯅ ꯍꯩꯅꯗꯕ ꯄꯣꯠꯅꯤ ꯄ꯭ꯔꯚꯨꯅ ꯊꯣꯟꯗꯕ ꯄ꯭ꯔꯁꯥꯗꯅꯤ ꯄ꯭ꯔꯚꯨꯅ ꯅꯣꯛꯈ꯭ꯔꯦ ꯑꯆꯨꯝꯕꯅꯤ ꯄ꯭ꯔꯚꯨ ꯍꯥꯏꯗꯤ ꯑꯣꯏꯗꯕ ꯉꯥꯡꯗꯦ ꯄ꯭ꯔꯚꯨ ꯑꯣꯏꯗꯕ ꯃꯤꯅꯝꯕ ꯑꯣꯏꯗꯕꯗ ꯑꯣꯏꯅ ꯁꯥ ꯉꯥꯡꯕ ꯄ꯭ꯔꯚꯨ ꯍꯣꯏꯗꯤ ꯌꯥꯗꯦꯀꯣ ꯑꯗꯨꯅ ꯑꯆꯨꯝ ꯑꯆꯨꯝꯕ ꯍꯥꯏꯖꯕꯅꯤ ꯄ꯭ꯔꯚꯨ ꯑꯗꯣ ꯄ꯭ꯔꯚꯨ ꯉꯁꯤꯒꯤꯗꯤ ꯄꯣꯊꯥꯔꯁꯤ ꯃꯤꯁꯨ ꯂꯩꯇ꯭ꯔꯦ ꯉꯁꯤꯗꯤꯀꯣ ꯑꯩꯒꯤ ꯅꯨꯃꯤꯠꯀꯤ ꯂꯥꯛꯄ ꯏꯆꯤꯟ ꯏꯅꯥꯎꯁꯨ ꯑꯝꯇ ꯂꯥꯛꯇ꯭ꯔꯦ ꯑꯗꯣ ꯄ꯭ꯔꯚꯨꯁꯨ ꯄꯣꯊꯥꯕꯤꯔꯣ ꯉꯟꯅ 오케이 puno bai 오랬을거 나이트가 해무 아무 이슬람 puno mu unasi perbusu potha birong asidi perbusu kada lermina
Okay, Prabhu, Hare Krishna. Masigidi Patharasi, Prabhu. Hayemuk, Naiktragamuk, Unarasi, Sinam Yamka. I Elbida, Mikum, or Chambidamiba. Piramba, support of Biriba, Sinam Yampunopu, Mongol Natana, Haningan, Hagachari. I give you Punamak, Miami, Tabu, Miam like Tobo Kaubigano, share, subscribe Tobo Kaubigano, Sinam Yamka, Masi Haraga, Masigidi, Sinam Yampumpo, good night, Peter, Islam, good night. Bye, Sinam.